ꯄ꯭ꯔꯤꯊꯤꯕꯤꯗ ꯈ꯭ꯋꯥꯏꯗꯒꯤ ꯑꯉꯛꯄ, ꯍꯦꯛ ꯇꯥꯕ ꯃꯇꯝꯗ ꯌꯥꯝꯅ ꯉꯛꯀꯗꯧꯕ, ꯌꯥꯝꯅ ꯇꯥꯟ ꯆꯥꯟꯅꯕ ꯊꯧꯗꯣꯛ ꯇꯔꯦꯠ꯫ ꯅꯝꯕꯔ 1, ꯃꯁꯤꯗ ꯎꯔꯤꯕꯁꯤ ꯖꯄꯥꯟꯗ ꯂꯩꯕ ꯀꯣꯐꯨꯟ ꯏꯔꯥ ꯇꯣꯝ ꯍꯥꯏꯅ ꯈꯪꯅꯕ ꯃꯐꯝꯅꯤ꯫ ꯃꯐꯝ ꯑꯁꯤ ꯖꯄꯥꯟꯗ 3rd ꯁꯦꯟꯆꯨꯔꯤꯗꯒꯤꯅ 7th century ꯐꯥꯎꯕꯒꯤ ꯃꯅꯨꯡꯁꯤꯗ ꯁꯦꯝꯈꯤꯕ ꯃꯐꯝꯅꯤ꯫ ꯖꯄꯥꯟ ꯍꯥꯏꯔꯤꯕ ꯀꯟꯇ꯭ꯔꯤ ꯑꯁꯤꯗ ꯃꯁꯤꯒꯨꯝꯕ ꯁ꯭ꯇ꯭ꯔꯛꯆꯔ ꯑꯁꯤ ꯐꯅꯌꯥꯝ ꯂꯩ, ꯑꯗꯨꯕꯨ ꯃꯌꯥꯝꯁꯤꯒꯤ ꯃꯅꯨꯡꯁꯤꯗ ꯈ꯭ꯋꯥꯏꯗꯒꯤ ꯆꯥꯎꯔꯤꯕ ꯑꯁꯤꯅ ꯗꯥꯏꯁꯟ ꯀꯣꯐꯨꯟ ꯑꯁꯤꯅꯤ꯫ ꯃꯁꯤꯒꯤ ꯗꯥꯏꯁꯟ ꯀꯣꯐꯨꯟ ꯑꯁꯤ ꯆꯥꯎꯔꯥꯛꯅ ꯃꯤꯇꯔ 486 ꯃꯨꯛ ꯁꯥꯡꯉꯤ, ꯑꯗꯨꯒ ꯃꯁꯤ ꯑꯩꯈꯣꯏꯅ ꯑꯇꯤꯌꯥ ꯃꯊꯛꯇꯒꯤ ꯌꯦꯡꯂꯛꯄ ꯃꯇꯝꯗ ꯁꯣꯒꯤ ꯁꯣꯖꯩ ꯊꯤꯡꯖꯤꯟꯐꯝ ꯀꯤꯍꯣꯜꯒꯤ ꯁꯛꯇꯝ ꯃꯥꯜꯂꯤ꯫ ꯍꯧꯖꯤꯛ ꯃꯁꯤꯒꯤ ꯁꯛꯇꯝ ꯑꯁꯤꯗ ꯑꯃꯨꯛ ꯌꯦꯡꯕꯤꯌꯨ꯫ ꯃꯁꯤ 2013ꯒꯤ ꯃꯇꯝꯗ ꯅꯥꯁꯥꯒꯤ ꯁꯦꯇꯦꯂꯥꯏꯠ ꯑꯃꯅ ꯃꯥꯔꯁ ꯍꯥꯏꯔꯤꯕ ꯄ꯭ꯂꯥꯅꯦꯠ ꯑꯁꯤꯗ ꯊꯦꯡꯅꯔꯛꯈꯤꯕ ꯁꯛꯇꯝ ꯑꯃꯅꯤ꯫ ꯑꯗꯨꯒ ꯃꯁꯤꯒꯤ ꯁꯛꯇꯝ ꯑꯁꯤꯒ ꯗꯥꯏꯁꯟ ꯀꯣꯐꯨꯟꯒꯤ ꯁꯛꯇꯝ ꯑꯁꯤꯒ ꯆꯞ ꯃꯥꯟꯅꯕꯒꯨꯝꯕꯅꯤ꯫ ꯃꯥꯔꯁꯇꯒꯤ ꯊꯦꯡꯅꯈꯤꯕ ꯁꯛꯇꯝ ꯑꯁꯤ ꯔꯤꯁꯔꯆꯔꯁꯤꯡꯅ ꯀꯨꯞꯅ ꯅꯩꯅꯔꯝꯃꯤ, ꯑꯗꯨꯒ ꯐꯣꯡꯗꯣꯛꯈꯤ ꯃꯗꯨꯗꯤ ꯁ꯭ꯇ꯭ꯔꯛꯆꯔ ꯑꯁꯤ ꯅꯦꯆꯔꯦꯂꯤ ꯐꯣꯔꯝ ꯇꯧꯈꯤꯕ ꯅꯠꯇꯦ ꯍꯥꯏꯅ ꯐꯣꯡꯗꯣꯛꯂꯝꯃꯤ꯫ ꯃꯁꯤꯕꯨ ꯇꯁꯦꯡꯅ ꯁꯨꯞꯅꯒꯤ ꯇꯥꯟ ꯆꯥꯟꯅꯕ ꯑꯣꯏꯗꯧꯔꯤꯕ꯭ꯔꯥ, ꯅꯠꯇ꯭ꯔꯒ ꯃꯤꯑꯣꯏꯕ ꯑꯩꯈꯣꯏꯅ ꯈꯪꯕ ꯉꯝꯗꯕ ꯀꯔꯤ ꯑꯔꯣꯟꯕꯒ ꯂꯩꯔꯤꯕꯖꯥꯠꯅꯣ? ꯅꯝꯕꯔ 2, ꯃꯇꯝꯗꯨ ꯃꯥꯔꯆꯀꯤ ꯇꯥꯔꯤꯛ 1, 1950, USꯇ ꯂꯩꯕ ꯕꯤꯇ꯭ꯔꯤꯁ ꯍꯥꯏꯔꯤꯕ ꯑꯄꯤꯛꯄ ꯁꯍꯔ ꯑꯁꯤꯗ ꯂꯩꯕ ꯆꯔꯆ ꯑꯃꯗ ꯌꯥꯝꯅ ꯑꯉꯛꯄ ꯊꯧꯗꯣꯛ ꯑꯃ ꯊꯣꯛꯈꯤ꯫ ꯃꯁꯤꯒꯤ ꯆꯔꯆ ꯑꯁꯤꯗ ꯅꯨꯡꯇꯤꯒꯤ ꯅꯨꯃꯤꯗꯥꯡꯋꯥꯏꯔꯝ ꯄꯨꯡ 7:30 ꯇꯥꯔꯛꯄ ꯁ꯭ꯋꯥꯏꯗ ꯃꯤꯑꯣꯏ 15ꯁꯤ ꯏꯁꯩꯒꯤ ꯔꯤꯍꯔꯁꯦꯜ ꯑꯗꯨꯝ ꯇꯧꯔꯝꯃꯤ꯫ ꯑꯗꯨꯕꯨ ꯃꯥꯔꯆꯀꯤ ꯗꯦꯠ 1 ꯅꯨꯃꯤꯠ ꯑꯁꯤꯗ ꯆꯔꯆ ꯑꯗꯨꯗ ꯄꯨꯡ 7:30 ꯑꯗꯨꯃꯛꯇꯗ ꯌꯥꯝꯅ ꯀꯟꯕ ꯒ꯭ꯌꯥꯁ ꯑꯦꯛꯁꯄ꯭ꯂꯣꯖꯟ ꯑꯃ ꯊꯣꯛꯂꯝꯃꯤ꯫ ꯃꯗꯨꯒꯤ ꯑꯦꯛꯁꯄ꯭ꯂꯣꯖꯟ ꯑꯗꯨꯅ ꯆꯔꯆ ꯑꯗꯨ ꯂꯣꯏꯅ ꯑꯇꯦꯛ ꯑꯀꯥꯏ ꯅꯪꯍꯟꯈꯤ꯫ ꯑꯗꯨꯕꯨ ꯃꯁꯤꯗ ꯈ꯭ꯋꯥꯏꯗꯒꯤ ꯉꯛꯂꯤꯕꯁꯤꯅ ꯅꯨꯃꯤꯠ ꯑꯗꯨꯗ ꯏꯁꯩ ꯁꯛꯄ ꯃꯤꯑꯣꯏ 15ꯗꯨ ꯂꯣꯏꯅꯃꯛ ꯃꯥꯒꯤ ꯃꯥꯒꯤ ꯃꯔꯝ ꯑꯃꯗꯒꯤ ꯏꯁꯩ ꯁꯛꯄꯗꯨ ꯅꯍꯥꯟꯉꯩꯒꯤ ꯃꯇꯝ ꯑꯗꯨꯗ ꯂꯥꯛꯇꯕꯤꯗ ꯂꯣꯏꯅꯃꯛ ꯊꯦꯡꯊꯔꯒ ꯂꯥꯛꯂꯝꯃꯤ꯫ ꯍꯦꯂꯣ ꯐ꯭ꯔꯦꯟꯗꯁ, ꯑꯩ ꯏꯁꯥꯃꯛꯁꯨ ꯁ꯭ꯄꯣꯔꯠꯁ ꯌꯥꯝꯅ ꯄꯥꯝꯖꯕ ꯃꯤꯁꯛ ꯑꯃꯅꯤ꯫ ꯑꯗꯨꯒ ꯁ꯭ꯄꯣꯔꯠꯁ ꯑꯁꯤꯗ ꯀꯔꯝꯕꯅ ꯊꯣꯏꯅꯤ ꯅꯠꯇ꯭ꯔꯒ ꯀꯥꯅꯤ ꯍꯥꯏꯕꯒꯤ ꯄ꯭ꯔꯤꯗꯤꯛꯁꯟ ꯇꯧꯔꯒ ꯅꯣꯂꯦꯖ ꯐꯖꯅ ꯂꯩꯖꯔꯒꯗꯤ ꯄꯩꯁꯥ ꯌꯥꯝꯅ ꯇꯥꯟꯕ ꯌꯥꯔꯦ꯫ ꯃꯁꯤꯒꯤꯗꯃꯛꯇ ꯑꯩꯁꯨ 1xBet ꯍꯥꯏꯔꯤꯕ ꯏꯟꯇꯔꯅꯦꯁꯅꯦꯜ ꯂꯥꯏꯁꯦꯟꯁ ꯄꯥꯏꯔꯕ ꯕꯦꯇꯤꯡꯒꯤꯗꯃꯛꯇ ꯌꯥꯝꯅ ꯅꯨꯡꯉꯥꯏꯕ ꯒꯦꯝ ꯏꯟꯇꯔꯐꯦꯁ ꯁꯄꯣꯔꯠ ꯑꯃꯗꯤ ꯋꯤꯗ꯭ꯔꯣ ꯇꯧꯕꯁꯨ ꯌꯥꯝꯅ ꯂꯥꯏꯅ ꯌꯥꯕ ꯑꯦꯞ ꯑꯃꯒꯤ ꯃꯔꯝꯗ ꯈꯪꯃꯤꯟꯅꯁꯤ꯫ 1x app ꯑꯁꯤꯗ ꯃꯈꯜ ꯀꯌꯥꯒꯤ ꯒꯦꯝꯁ ꯌꯥꯎꯔꯤ꯫ ꯀꯦꯁꯤꯅꯣꯒꯤ ꯒꯦꯃꯤꯡꯗ ꯕ꯭ꯂꯦꯛꯖꯦꯛ, ꯔꯣꯂꯦꯠ, ꯕꯦꯀꯔꯦꯠ ꯑꯃꯗꯤ ꯄꯣꯀꯔꯅꯆꯤꯡꯕꯁꯨ ꯌꯥꯎꯔꯤ꯫ ꯑꯩ ꯍꯧꯖꯤꯛ ꯃꯁꯤꯒꯤ ꯒꯦꯝ ꯑꯁꯤ ꯁꯥꯟꯅꯔꯒ ꯌꯦꯡꯉꯨ꯫ ꯑꯩ ꯍꯧꯖꯤꯛ 4000 ꯊꯥꯖꯤꯜꯂꯒ ꯌꯦꯡꯂꯁꯤ꯫ ꯌꯦꯁ, ꯑꯩ ꯍꯧꯖꯤꯛ ꯊꯣꯏꯔꯦꯗꯨ꯫ ꯃꯌꯥꯝꯁꯨ ꯑꯁꯨꯝꯅ ꯁꯥꯟꯅꯕ ꯄꯥꯝꯕꯤꯔꯒꯗꯤ ꯑꯩꯒꯤ ꯄꯤꯟ ꯀꯃꯦꯟꯠꯗ ꯌꯥꯎꯔꯤꯕ ꯂꯤꯡꯛ ꯑꯗꯨ ꯆꯪꯕꯤꯔꯒ ꯑꯩꯒꯤ ꯄ꯭ꯔꯣꯃꯣ ꯀꯣꯗ ꯀꯣꯜ ꯑꯁꯤ ꯁꯤꯖꯤꯟꯅꯔꯒ ꯔꯦꯖꯤꯁꯇ꯭ꯔꯦꯁꯟ ꯇꯧꯕ ꯃꯇꯝꯗ ꯐ꯭ꯔꯤ ꯕꯣꯅꯁ ꯑꯣꯏꯅ 1,30,000 ꯑꯃꯗꯤ 150 ꯐ꯭ꯔꯤ ꯁ꯭ꯄꯤꯟꯁ ꯑꯗꯣꯝꯒꯤ ꯐꯥꯔꯁ ꯗꯤꯄꯣꯖꯤꯠ ꯇꯧꯕ ꯃꯇꯝ ꯑꯗꯨꯗ ꯐꯪꯕꯤꯒꯅꯤ꯫ ꯈꯔ ꯑꯃꯅ ꯒꯥꯔꯤ ꯌꯥꯗꯕꯒꯤ, ꯈꯔ ꯑꯃꯅ ꯇꯨꯝꯂꯒ ꯂꯩꯊꯣꯛꯂꯨꯕꯒꯤ, ꯑꯗꯨꯒ ꯅꯨꯃꯤꯠꯇꯨꯃꯗꯤ ꯃꯤꯄꯨꯝ ꯈꯨꯗꯤꯡꯃꯛ ꯂꯣꯏꯅ ꯊꯦꯡꯅ ꯂꯥꯛꯂꯝꯃꯤ꯫ ꯑꯁꯨꯝꯅ ꯄꯣꯛꯈꯥꯏꯕ ꯃꯇꯝ ꯑꯗꯨꯗ ꯆꯔꯆ ꯑꯗꯨꯗ ꯀꯅꯥꯁꯨ ꯂꯩꯔꯝꯗꯦ, ꯑꯗꯨꯅ ꯑꯁꯣꯛ ꯑꯄꯟ ꯑꯃꯠꯇ ꯌꯥꯎꯈꯤꯗꯦ꯫ ꯅꯝꯕꯔ 3, ꯋꯥꯔꯤ ꯑꯁꯤ ꯑꯍꯥꯟꯕ ꯂꯥꯟꯖꯥꯎꯒ ꯃꯔꯤ ꯂꯩꯅꯕ ꯌꯥꯝꯅ ꯇꯥꯟ ꯆꯥꯟꯅꯕ ꯊꯧꯗꯣꯛ ꯑꯃꯒꯤ ꯋꯥꯔꯤꯅꯤ꯫ ꯑꯍꯥꯟꯕ ꯂꯥꯟꯖꯥꯎ ꯍꯦꯛ ꯍꯧꯔꯛꯄ ꯃꯇꯝ ꯑꯗꯨꯗ ꯕ꯭ꯔꯤꯇꯤꯁ ꯂꯥꯟꯃꯤꯒꯤ ꯃꯔꯛꯇꯒꯤ ꯑꯍꯥꯟꯕ ꯁꯤꯈꯤꯕ ꯃꯤꯁꯛ ꯑꯁꯤ ꯖꯣꯟ ꯄꯥꯔ ꯍꯥꯏꯔꯤꯕ ꯅꯨꯄꯥ ꯑꯁꯤꯅꯤ꯫ ꯑꯗꯨꯒ ꯆꯍꯤ 4ꯒꯤ ꯃꯇꯨꯡ ꯂꯥꯟ ꯑꯗꯨ ꯂꯣꯏꯁꯤꯜꯂꯛꯄ ꯃꯇꯝ ꯑꯗꯨꯗ ꯑꯔꯣꯏꯕ ꯁꯤꯈꯤꯕ ꯂꯥꯟꯃꯤ ꯑꯁꯤꯅ ꯖꯣꯔꯖ ꯑꯦꯗꯋꯤꯟ ꯑꯦꯂꯤꯁꯟ ꯑꯁꯤꯅꯤ꯫ ꯑꯗꯨꯒ ꯌꯥꯝꯅ ꯇꯥꯟ ꯆꯥꯟꯅꯔꯤꯕꯁꯤꯅ ꯃꯈꯣꯏ ꯑꯅꯤꯒꯤ ꯃꯣꯡꯐꯝꯁꯤ ꯆꯞ ꯃꯥꯟꯅꯕ ꯃꯐꯝꯗ ꯊꯪꯅꯅ ꯂꯩꯔꯝꯈꯤ꯫ ꯃꯁꯤꯅ ꯑꯍꯥꯟꯕ ꯂꯥꯟꯖꯥꯎ ꯑꯁꯤꯒꯤ ꯍꯧꯔꯛꯄꯒꯤ ꯑꯃꯗꯤ ꯑꯔꯣꯏꯕꯒꯤ ꯈꯨꯗꯝꯅꯤ ꯍꯥꯏꯅ ꯈꯪꯅꯔꯤ꯫ ꯅꯝꯕꯔ 4, ꯃꯥꯎꯟꯠ ꯀꯩꯂꯥꯁ ꯍꯥꯏꯔꯤꯕ ꯆꯤꯡ ꯑꯁꯤ ꯑꯉꯛꯄꯅ ꯄꯤꯛ ꯊꯜꯂꯤꯕ, ꯉꯁꯤ ꯐꯥꯎꯕ ꯀꯅꯥꯝꯇꯅ ꯃꯇꯣꯟ ꯌꯧꯅ ꯀꯥꯕ ꯉꯝꯗ꯭ꯔꯤꯕ ꯆꯤꯡ ꯑꯃꯅꯤ꯫ ꯑꯗꯣꯝꯁꯨ ꯃꯁꯤꯒꯤ ꯆꯤꯡ ꯑꯁꯤꯒꯤ ꯃꯔꯝꯗ ꯑꯉꯛꯄ ꯋꯥꯔꯤ ꯀꯌꯥ ꯁꯣꯏꯗꯅ ꯇꯥꯕꯤꯔꯝꯂꯅꯤ꯫ ꯑꯗꯨꯒ ꯆꯤꯡ ꯑꯁꯤꯒ ꯃꯔꯤ ꯂꯩꯅꯕ ꯌꯥꯝꯅ ꯑꯉꯛꯄ ꯃꯤꯁꯇ꯭ꯔꯤ ꯑꯣꯏꯔꯤꯕ ꯋꯥꯐꯝ ꯑꯃꯁꯨ ꯂꯩꯔꯤ꯫ ꯑꯩꯈꯣꯏꯅ ꯂꯣꯏꯅ ꯈꯪꯉꯤ ꯃꯗꯨꯗꯤ ꯑꯩꯈꯣꯏꯒꯤ ꯄ꯭ꯔꯤꯊꯤꯕꯤ ꯑꯁꯤ ꯖꯤꯑꯣꯒ꯭ꯔꯥꯐꯤꯛ ꯄꯣꯜꯁ ꯑꯅꯤ ꯊꯣꯛꯅ ꯈꯥꯏꯗꯣꯛꯏ, ꯍꯥꯏꯕꯗꯤ ꯅꯣꯔꯊ ꯄꯣꯜ ꯑꯃꯗꯤ ꯁꯥꯎꯊ ꯄꯣꯜ ꯑꯗꯨꯕꯨꯅꯤ꯫ ꯑꯗꯨꯒ ꯃꯥꯎꯟꯠ ꯀꯩꯂꯥꯁ ꯑꯁꯤꯒꯤ ꯂꯩꯐꯝ ꯑꯁꯤ ꯅꯣꯔꯊ ꯄꯣꯜꯗꯒꯤ 6666 ꯀꯤꯂꯣꯃꯤꯇꯔ ꯆꯠꯂꯒ ꯂꯩ꯫ ꯑꯗꯨꯒ ꯁꯥꯎꯊ ꯄꯣꯜꯗꯒꯤꯅ ꯑꯃꯨꯛ ꯀꯤꯂꯣꯃꯤꯇꯔ 6666 ꯀꯤꯂꯣꯃꯤꯇꯔꯁꯤ ꯑꯅꯤ ꯊꯣꯛꯅ ꯆꯠꯂꯒ ꯂꯩ꯫ ꯃꯁꯤꯒꯤ ꯌꯥꯝꯅ ꯇꯥꯟ ꯆꯥꯟꯅꯕ ꯑꯁꯤꯅ ꯃꯐꯝ ꯑꯁꯤ ꯑꯃꯨꯛꯀ ꯍꯦꯟꯅ ꯑꯉꯛꯄ ꯍꯥꯏꯕꯗꯨ ꯑꯣꯏꯍꯜꯂꯤ꯫ ꯅꯝꯕꯔ 5, ꯖꯦꯝꯁ ꯗꯤꯟ ꯍꯥꯏꯔꯤꯕ ꯅꯨꯄꯥ ꯑꯁꯤ 1950sꯀꯤ ꯃꯇꯝꯗ ꯑꯃꯦꯔꯤꯀꯥꯒꯤ ꯌꯥꯝꯅ ꯑꯐꯥꯎꯕ ꯑꯦꯛꯇꯔ ꯑꯃꯅꯤ꯫ ꯃꯍꯥꯛꯁꯤ ꯃꯥꯒꯤ ꯄꯨꯟꯁꯤꯗ ꯁꯨꯞꯅꯒꯤ ꯐꯤꯜꯝ ꯑꯍꯨꯝ ꯈꯛꯇꯪ ꯀꯨꯝꯂꯝꯃꯤ, ꯑꯗꯨꯕꯨ ꯑꯍꯨꯝꯗꯨꯃꯛ ꯂꯣꯏꯅ ꯁꯨꯄꯔ ꯍꯤꯠ ꯆꯠꯄ ꯐꯤꯜꯝ ꯑꯣꯏꯔꯝꯈꯤ꯫ ꯑꯁꯨꯝꯅ ꯆꯍꯤ ꯌꯥꯝꯅ ꯅꯧꯔꯤꯉꯩ ꯃꯇꯝꯗ ꯃꯍꯥꯛꯁꯤ ꯁꯨꯄꯔꯁ꯭ꯇꯥꯔ ꯑꯃ ꯑꯣꯏꯈꯠꯂꯛꯂꯝꯃꯤ꯫ ꯃꯥꯒꯤ ꯀꯔꯤꯌꯔ ꯑꯁꯤ ꯍꯧꯔꯛꯄ ꯃꯇꯝꯗ ꯖꯦꯝꯁꯅ ꯄꯣꯔꯁꯦ 550 ꯍꯥꯏꯔꯤꯕ ꯀꯥꯔ ꯑꯁꯤ ꯂꯩꯔꯝꯃꯤ, ꯑꯗꯨꯒ ꯀꯥꯔ ꯑꯁꯤ ꯃꯍꯥꯛꯅ ꯌꯥꯝꯅ ꯄꯥꯝꯖꯔꯝꯃꯤ꯫ ꯑꯗꯨꯕꯨ ꯁꯦꯞꯇꯦꯝꯕꯔ 30, 1955 ꯅꯨꯃꯤꯠ ꯑꯁꯤꯗ ꯖꯦꯝꯁ ꯀꯥꯔ ꯑꯁꯤꯗ ꯑꯦꯛꯁꯤꯗꯦꯟꯠ ꯊꯣꯛꯇꯨꯅ ꯁꯤꯈꯤꯔꯝꯃꯤ꯫ ꯑꯗꯨꯒ ꯃꯁꯤꯒꯤ ꯃꯇꯨꯡꯗꯁꯨ ꯀꯥꯔ ꯑꯁꯤꯅ ꯑꯦꯛꯁꯤꯗꯦꯟꯠ ꯀꯌꯥ ꯊꯣꯛꯍꯟꯗꯨꯅ ꯑꯃꯥꯡ ꯑꯇꯥ ꯀꯌꯥ ꯊꯣꯛꯍꯟꯈꯤ꯫ ꯀꯥꯔ ꯑꯗꯨ ꯁꯦꯝꯅꯕꯒꯤ ꯄꯨꯁꯤꯜꯂꯛꯂꯝꯃꯤ, ꯑꯗꯨꯒ ꯀꯥꯔ ꯑꯗꯨꯒꯤ ꯏꯟꯖꯤꯟ ꯑꯗꯨ ꯁꯦꯝꯂꯤꯕ ꯅꯨꯄꯥ ꯑꯗꯨꯒꯤ ꯃꯈꯣꯡꯗ ꯇꯥꯔꯛꯂꯒ ꯅꯟꯕꯗꯒꯤ ꯅꯨꯄꯥ ꯑꯗꯨꯒꯤ ꯃꯈꯣꯡꯗꯨ ꯀꯛꯊꯠꯄ ꯇꯥꯔꯝꯈꯤ꯫ ꯃꯁꯤꯒꯤ ꯃꯇꯨꯡ ꯀꯥꯔ ꯑꯗꯨꯒꯤ ꯏꯟꯖꯤꯟ ꯑꯗꯨ ꯔꯦꯁꯤꯡ ꯀꯥꯔ ꯑꯃꯗ ꯑꯃꯨꯛ ꯍꯥꯞꯆꯤꯜꯂꯝꯃꯤ꯫ ꯃꯗꯨꯒꯤ ꯔꯦꯁꯤꯡ ꯀꯥꯔ ꯑꯗꯨꯁꯨ ꯑꯦꯛꯁꯤꯗꯦꯟꯠ ꯇꯧꯔꯝꯃꯤ, ꯑꯗꯨꯒ ꯊꯧꯔꯤꯕ ꯗ꯭ꯔꯥꯏꯚꯔ ꯑꯗꯨꯁꯨ ꯁꯤꯔꯝꯃꯤ꯫ ꯑꯗꯨꯒ ꯑꯃꯨꯛ ꯀꯥꯔ ꯑꯗꯨ ꯁꯦꯝꯅꯕ ꯄꯨꯔꯛꯄꯗ ꯋꯥꯔꯛꯁꯣꯞ ꯃꯐꯝ ꯑꯗꯨ ꯃꯩꯅ ꯆꯥꯛꯂꯛꯂꯝꯃꯤ꯫ ꯃꯁꯤꯒꯤ ꯊꯧꯗꯣꯛꯁꯤꯡ ꯑꯁꯤꯕꯨ ꯁꯨꯞꯅꯒꯤ ꯇꯥꯟ ꯆꯥꯟꯅꯕ ꯈꯛꯇ ꯑꯣꯏꯒꯗ꯭ꯔꯥ? ꯅꯝꯕꯔ 6, ꯃꯇꯝꯗꯨ 2000ꯒꯤ ꯃꯇꯝꯅꯤ꯫ ꯆꯥꯏꯅꯥꯗ ꯂꯩꯕ ꯅꯨꯄꯤ ꯑꯃ ꯃꯥꯒꯤ ꯐꯦꯃꯤꯂꯤꯒ ꯂꯣꯏꯅꯅ ꯇꯤꯌꯥꯒꯣ ꯍꯥꯏꯔꯤꯕ ꯁꯍꯔ ꯑꯁꯤꯗ ꯍꯣꯂꯤꯗꯦꯒꯤ ꯀꯣꯏꯕ ꯆꯠꯂꯝꯃꯤ꯫ ꯃꯐꯝ ꯑꯗꯨꯗ ꯃꯍꯥꯛꯅ ꯐꯣꯇꯣ ꯀꯌꯥ ꯑꯃꯁꯨ ꯀꯥꯞꯂꯝꯃꯤ꯫ ꯃꯗꯨꯒꯤ ꯐꯣꯇꯣꯁꯤꯡ ꯑꯗꯨ ꯃꯇꯝꯗꯨꯗꯗꯤ ꯀꯔꯤꯁꯨ ꯊꯣꯏꯅ ꯈꯟꯖꯤꯜꯂꯨꯗꯦ, ꯑꯗꯨꯕꯨ ꯆꯍꯤ 11ꯒꯤ ꯃꯇꯨꯡ ꯃꯍꯥꯛꯅ ꯂꯨꯍꯣꯡꯂꯕ ꯃꯇꯨꯡꯗ ꯐꯣꯇꯣꯁꯤꯡ ꯑꯗꯨ ꯃꯥꯒꯤ ꯅꯨꯄꯥꯒ ꯄꯨꯟꯅ ꯌꯦꯡꯃꯤꯟꯅꯔꯝꯃꯤ꯫ ꯑꯗꯨꯒ ꯐꯣꯇꯣ ꯑꯃꯒꯤ ꯃꯅꯤꯡꯗ ꯅꯨꯄꯥ ꯑꯃ ꯌꯥꯎꯔꯝꯃꯤ꯫ ꯅꯨꯄꯥ ꯑꯗꯨ ꯑꯇꯩ ꯀꯅꯥꯁꯨ ꯅꯠꯇꯦ, ꯃꯥꯒꯤ ꯍꯧꯖꯤꯛ ꯍꯧꯖꯤꯛꯀꯤ ꯅꯨꯄꯥ ꯑꯗꯨ ꯑꯣꯏꯔꯝꯈꯤ꯫ ꯑꯗꯨꯕꯨ ꯐꯣꯇꯣ ꯑꯗꯨ ꯀꯥꯞꯈꯤꯕ ꯃꯇꯝ ꯑꯗꯨꯗ ꯃꯈꯣꯏ ꯑꯅꯤꯁꯤ ꯃꯁꯛ ꯐꯥꯎꯕ ꯈꯪꯅꯗ꯭ꯔꯤ꯫ ꯅꯨꯄꯥ ꯑꯗꯨꯁꯨ ꯅꯨꯃꯤꯠ ꯑꯗꯨꯗ ꯃꯐꯝ ꯑꯗꯨꯗ ꯀꯣꯏꯕ ꯂꯥꯛꯂꯝꯕ ꯑꯣꯏꯔꯝꯈꯤ꯫ ꯅꯝꯕꯔ 7, ꯑꯣꯁꯇ꯭ꯔꯦꯂꯤꯌꯥꯗ ꯂꯩꯕ ꯕꯤꯜ ꯃꯣꯔꯒꯦꯟ ꯍꯥꯏꯔꯤꯕ ꯅꯨꯄꯥ ꯑꯁꯤ ꯇ꯭ꯔꯛꯀꯤ ꯗ꯭ꯔꯥꯏꯚꯔ ꯑꯣꯏꯔꯒ ꯂꯩꯖꯕꯅꯤ꯫ ꯅꯣꯡꯃ ꯃꯥꯒꯤ ꯇ꯭ꯔꯛ ꯑꯗꯨ ꯑꯦꯛꯁꯤꯗꯦꯟꯠ ꯑꯃ ꯇꯧꯔꯝꯃꯤ, ꯃꯗꯨꯗ ꯃꯍꯥꯛꯄꯨ ꯃꯤꯌꯥꯝꯅ ꯍꯣꯁꯄꯤꯇꯥꯜꯗ ꯄꯨꯔꯛꯂꯝꯃꯤ꯫ ꯑꯗꯨꯕꯨ ꯍꯣꯁꯄꯤꯇꯥꯜ ꯑꯗꯨ ꯌꯧꯔꯛꯄ ꯃꯇꯝꯗ ꯗꯣꯛꯇꯔꯁꯤꯡꯅ ꯃꯍꯥꯛꯄꯨ ꯁꯤꯔꯦ ꯍꯥꯏꯅ ꯐꯣꯡꯗꯣꯛꯈꯤ꯫ ꯉꯥꯏꯍꯥꯛꯀꯤ ꯃꯇꯨꯡ ꯕꯤꯜ ꯁꯤꯔꯝꯕ ꯑꯗꯨ ꯍꯤꯡꯀꯠꯂꯛꯈꯤ, ꯑꯗꯨꯕꯨ ꯃꯍꯥꯛ ꯀꯣꯃꯥꯗ ꯂꯩꯔꯝꯈꯤ꯫ ꯑꯁꯨꯝꯅ ꯀꯣꯃꯥꯗ ꯂꯩꯔꯒ ꯅꯨꯃꯤꯠ 12ꯅꯤ ꯍꯧꯈ꯭ꯔꯦ, ꯑꯗꯨꯕꯨ ꯐꯒꯠꯂꯛꯄꯗꯤ ꯂꯩꯔꯝꯗꯦ꯫ ꯃꯗꯨꯗ ꯗꯣꯛꯇꯔꯁꯤꯡ ꯑꯗꯨꯅ ꯃꯥꯒꯤ ꯐꯦꯃꯤꯂꯤꯗ ꯃꯍꯥꯛꯁꯤ ꯁꯤꯍꯟꯈꯤꯕꯅ ꯐꯔꯅꯤ, ꯃꯔꯝꯗꯤ ꯐꯒꯠꯂꯛꯄꯒꯤ ꯆꯥꯟꯁꯁꯤ ꯌꯥꯝꯅ ꯅꯦꯝꯃꯤ ꯍꯥꯏꯅ ꯐꯣꯡꯗꯣꯛꯈꯤ꯫ ꯑꯗꯨꯕꯨ ꯃꯁꯤꯒꯤ ꯃꯇꯨꯡ ꯌꯥꯝꯅ ꯉꯛꯄ ꯊꯧꯗꯣꯛ ꯑꯃ ꯊꯣꯛꯈꯤ꯫ ꯕꯤꯜ ꯈꯪꯍꯧꯗꯅ ꯀꯣꯃꯥꯗ ꯂꯩꯔꯝꯕꯗꯨ ꯒ꯭ꯌꯥꯟ ꯇꯥꯔꯛꯈꯤ ꯑꯃꯗꯤ ꯅꯨꯃꯤꯠ ꯈꯔꯅꯤꯒꯤ ꯃꯅꯨꯡꯗ ꯃꯥꯒꯤ ꯑꯅꯥꯕ ꯑꯗꯨ ꯂꯣꯏꯅ ꯐꯔꯝꯃꯤ꯫ ꯑꯗꯨꯕꯨ ꯋꯥꯔꯤ ꯑꯁꯤ ꯁ꯭ꯋꯥꯏꯗ ꯂꯣꯏꯁꯤꯟꯕ ꯅꯠꯇ꯭ꯔꯤ꯫ ꯃꯗꯨꯒꯤ ꯃꯇꯨꯡ ꯕꯤꯜꯅ ꯂꯣꯇꯔꯤꯒꯤ ꯁ꯭ꯀ꯭ꯔꯦꯆ ꯀꯥꯔꯗ ꯑꯃ ꯂꯩꯔꯝꯃꯤ, ꯑꯗꯨꯒ $30,000 ꯐꯥꯎꯈꯤ꯫ ꯃꯍꯥꯛꯀꯤ ꯑꯉꯛꯄ ꯋꯥꯔꯤ ꯑꯁꯤꯗ ꯅ꯭ꯌꯨꯁ ꯆꯦꯅꯦꯜ ꯀꯌꯥꯅ ꯃꯍꯥꯛꯄꯨ ꯎꯅꯕ ꯂꯥꯛꯂꯝꯃꯤ꯫ ꯃꯇꯝꯗꯨꯗ ꯃꯍꯥꯛꯅ ꯂꯥꯏꯚ ꯊꯥꯔꯤꯕ ꯀꯦꯃꯦꯔꯥ ꯑꯃꯒꯤ ꯃꯃꯥꯡꯗ ꯂꯣꯇꯔꯤꯒꯤ ꯁ꯭ꯀ꯭ꯔꯦꯆ ꯀꯥꯔꯗ ꯑꯃꯁꯨ ꯈꯣꯛꯂꯝꯃꯤ꯫ ꯃꯗꯨꯗ ꯑꯃꯨꯛꯁꯨ ꯗꯣꯂꯔꯁ 2,50,000 ꯐꯥꯎꯈꯤ꯫ ꯃꯗꯨꯒꯤ ꯊꯧꯗꯣꯛ ꯑꯗꯨꯒꯤ ꯑꯁꯦꯡꯕ ꯚꯤꯗꯤꯑꯣ ꯐꯨꯇꯦꯖ ꯑꯁꯤ ꯌꯦꯡꯕꯤꯌꯨ꯫ I just won 250,000. I'm not joking. You're not, are you? I just won 250,000.